ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡ ꯂꯥꯏꯖꯤꯡ ꯂꯦꯝꯕꯤ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯤꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯋꯥꯔꯤ ꯑꯁꯤꯕꯨ ꯊꯥꯕꯤꯔꯛꯄꯤ ꯑꯕꯦꯝꯃ ꯂꯨꯋꯥꯡ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯥꯏꯖꯤꯡ ꯂꯦꯝꯕꯤ ꯑꯌꯨꯛꯀꯤ ꯑꯉꯟꯕ ꯀꯅꯥꯁꯨ ꯍꯧꯒꯠꯅꯗ꯭ꯔꯤꯕ ꯃꯇꯝꯅꯤ ꯁꯅꯥꯍꯟꯕꯤ ꯃꯥꯡꯒꯣꯜꯒꯤ ꯖꯨꯔꯤ ꯃꯈꯥꯗ ꯃꯈꯣꯡ ꯌꯥꯟꯊꯗꯨꯅ ꯃꯃꯤꯠꯇꯒꯤ ꯃꯄꯤ ꯁꯤꯡꯊꯔꯤ ꯑꯗꯨꯒ ꯅꯤꯡꯉꯝꯗꯅ ꯁꯣꯟꯖꯔꯤ ꯏꯃꯥꯒꯤ ꯏꯆꯥꯊꯣꯏ ꯏꯃꯥꯗꯤ ꯌꯥꯝꯅ ꯋꯥꯔꯦꯗ ꯏꯆꯥꯒꯤ ꯈꯣꯟꯖꯦꯜꯁꯨ ꯇꯥꯗꯕ ꯀꯨꯏꯔꯦ ꯏꯃꯥ ꯌꯥꯝꯅ ꯋꯥꯔꯦ ꯏꯃꯥꯕꯨ ꯂꯧꯕ ꯂꯥꯛꯑꯣ ꯑꯁꯤ ꯍꯥꯏꯅ ꯀꯞꯂꯤ ꯄꯤꯕꯥ ꯑꯍꯟꯗꯨ ꯃꯥꯒꯤ ꯅꯨꯄꯤꯅ ꯀꯞꯄꯒꯤ ꯈꯣꯟꯖꯦꯜ ꯇꯥꯕꯗ ꯏꯃꯨꯡꯗꯒꯤ ꯊꯣꯔꯛꯏ ꯄꯤꯕꯥ ꯑꯍꯟꯅ ꯃꯃꯥ ꯅꯪꯕꯨ ꯌꯥꯔꯦꯗ ꯅꯁꯥꯗꯨ ꯌꯥꯝꯅ ꯁꯣꯛꯆꯤꯟꯈ꯭ꯔꯦꯅꯦ ꯅꯌꯥꯡꯁꯨ ꯌꯥꯝꯅ ꯀꯪꯁꯤꯜꯂꯦ ꯏꯆꯥꯗꯨ ꯑꯩꯈꯣꯏꯒ ꯀꯨꯏꯅ ꯂꯩꯃꯤꯟꯅꯧ ꯍꯥꯏꯗꯨꯅ ꯇꯝꯃꯝꯗ꯭ꯔꯦꯅꯦ ꯅꯪꯕꯨ ꯋꯥꯈꯜꯗꯨ ꯈꯔ ꯆꯥꯎꯊꯣꯛꯑꯣꯕ ꯁꯅꯥꯍꯟꯕꯤꯅ ꯃꯃꯥ ꯑꯣꯏꯕꯤꯁꯤꯡꯅ ꯃꯁꯥꯒꯤ ꯃꯕꯨꯛ ꯊꯣꯛꯀꯤ ꯃꯆꯥ ꯑꯃ ꯀꯥꯏꯅꯕ ꯃꯇꯝꯗ ꯀꯌꯥꯝ ꯋꯥꯈꯤ ꯍꯥꯏꯕꯗꯣ ꯃꯣꯏ ꯄꯥꯕꯨꯡꯗꯤ ꯀꯔꯤꯝꯇ ꯈꯪꯗꯕ꯭ꯔꯣ ꯑꯁꯤ ꯍꯥꯏꯗꯨꯅ ꯑꯃꯨꯛ ꯀꯞꯂꯤ ꯄꯤꯕꯥꯟꯁꯨ ꯃꯃꯤꯠꯇꯒꯤ ꯃꯄꯤ ꯇꯥꯔꯛꯏ ꯑꯩꯒꯤꯁꯨ ꯏꯆꯥꯅꯤꯅꯦ ꯀꯔꯤꯒꯤ ꯑꯋꯥꯕ ꯈꯪꯂꯣꯏꯗꯣꯔꯤꯕꯅꯣ ꯆꯠꯈꯤꯕ ꯃꯥꯅ ꯆꯠꯈ꯭ꯔꯦ ꯂꯩꯍꯧꯕ ꯅꯆꯥꯅꯨꯄꯥ ꯑꯁꯤꯒꯤꯁꯨ ꯈꯔ ꯈꯜꯂꯨꯅꯤ ꯅꯪꯕꯣ ꯑꯁꯤ ꯍꯥꯏꯅ ꯊꯦꯝꯖꯤꯟꯖꯩ ꯇꯥꯟꯖꯥ ꯑꯗꯨꯗ ꯇꯨꯡꯗꯒꯤ ꯄꯥꯔꯤꯅ ꯃꯃꯥ ꯅꯪ ꯀꯩꯒꯤ ꯀꯞꯄꯤꯅꯣ ꯕꯕꯥ ꯅꯪꯁꯨ ꯀꯩꯒꯤ ꯀꯞꯄꯤꯅꯣ ꯍꯥꯏꯅ ꯍꯥꯏꯔꯛꯏ ꯑꯅꯤꯗꯣ ꯃꯆꯥꯒꯤ ꯈꯣꯟꯖꯦꯜ ꯇꯥꯕꯗ ꯃꯄꯤꯗꯣ ꯐꯠ ꯐꯠ ꯇꯩꯊꯣꯛꯅꯩ ꯑꯗꯨꯒ ꯃꯃꯥꯅ ꯀꯔꯤꯁꯨ ꯇꯧꯗꯦꯗ ꯏꯆꯥꯕꯨ ꯍꯧꯒꯠꯂꯕ꯭ꯔꯣ ꯍꯥꯏꯅ ꯍꯪꯉꯤ ꯃꯗꯨꯗ ꯄꯥꯔꯤꯅ ꯃꯃꯥ ꯅꯪꯁꯨ ꯊꯕꯛꯇꯣ ꯂꯣꯏꯁꯤꯟꯅꯕ ꯇꯧꯔꯣ ꯑꯩ ꯑꯉꯥꯡꯒ ꯁ꯭ꯋꯥꯏ ꯐꯥꯎꯗꯪ ꯊꯣꯛꯈꯤꯒꯦ ꯑꯁꯤ ꯍꯥꯏꯔꯝꯂꯒ ꯃꯆꯥꯒꯤ ꯃꯈꯨꯠ ꯁꯝꯗꯨꯅ ꯄꯨꯊꯣꯛꯈꯤ ꯁꯅꯥꯍꯟꯕꯤꯁꯨ ꯏꯃꯨꯡꯒꯤ ꯊꯕꯛ ꯂꯣꯏꯁꯤꯟꯅꯕ ꯇꯧꯔꯝꯃꯤ ꯁꯣꯝꯗꯅ ꯑꯃꯥꯏꯕꯤ ꯂꯥꯏꯖꯤꯡ ꯂꯦꯝꯕꯤꯗꯨ ꯃꯍꯥꯛꯀꯤ ꯄꯤꯛꯇꯛꯅ ꯁꯥꯔꯤꯕ ꯂꯥꯏꯁꯪ ꯑꯗꯨꯒꯤ ꯃꯃꯥꯡꯗ ꯗꯨꯛ ꯃꯩꯔꯥ ꯀꯠꯇꯨꯅ ꯊꯧꯅꯤꯖꯔꯤ ꯇꯥꯟꯖꯥ ꯑꯁꯤꯗ ꯂꯥꯏꯖꯤꯡ ꯂꯦꯝꯕꯤꯒꯤ ꯃꯗꯣꯝꯆꯥ ꯊꯣꯛꯄ ꯊꯥꯔꯤꯛꯇꯨ ꯍꯥꯊꯨ ꯆꯦꯜꯂꯛꯏ ꯂꯥꯏꯖꯤꯡ ꯂꯦꯝꯕꯤꯁꯨ ꯃꯥꯒꯤ ꯃꯊꯧ ꯂꯣꯏꯔꯗꯨꯅ ꯂꯥꯏꯁꯪꯗꯒꯤ ꯊꯣꯛꯂꯛꯄꯒ ꯏꯃꯨꯡꯗ ꯆꯪꯒꯦ ꯍꯥꯏꯗꯨꯅ ꯈꯣꯡꯀꯥꯞ 2-3 ꯊꯥꯡꯕ ꯍꯧꯔꯛꯄꯒ ꯊꯥꯔꯤꯛꯅ ꯏꯕꯦꯝꯃ ꯂꯥꯏꯖꯤꯡ ꯂꯦꯝꯕꯤꯁꯨ ꯇꯨꯡꯂꯣꯝꯗ ꯐꯠ ꯑꯣꯟꯊꯣꯔꯛꯏ ꯑꯗꯨꯒ ꯍꯩꯃꯥ ꯀꯩꯗꯧꯔꯒꯦ ꯏꯗꯣꯝꯆꯥ ꯑꯌꯨꯛꯁꯤꯗ ꯏꯗꯣꯝꯆꯥꯅ ꯍꯥꯊꯨ ꯆꯦꯜꯂꯛꯏꯁꯤꯕꯨ ꯀꯩꯗꯧꯕ ꯌꯥꯎꯔꯒꯦ ꯃꯗꯨꯗ ꯊꯥꯔꯤꯛꯅ ꯕꯦꯝꯃꯗꯣ ꯉꯔꯥꯡ ꯈꯨꯜꯒꯤ ꯄꯨꯈ꯭ꯔꯤ ꯑꯆꯧꯕꯗꯒꯤ ꯏꯁꯤꯡ ꯁꯣꯛꯄ ꯆꯠꯈꯤꯕꯅꯤ ꯏꯁꯤꯡ ꯁꯣꯛꯄ ꯍꯜꯂꯛꯄꯒ ꯒ꯭ꯌꯥꯟ ꯇꯥꯗꯕꯤ ꯋꯥꯟꯊꯈ꯭ꯔꯦ ꯃꯥꯅ ꯒ꯭ꯌꯥꯟ ꯂꯥꯛꯄ ꯀꯥꯟꯗꯗꯤ ꯃꯔꯤ ꯃꯈꯣꯡ ꯁꯝꯅꯗꯕ ꯆꯩꯔꯣꯟ ꯂꯣꯟꯗꯨꯅ ꯂꯩꯔꯦ ꯉꯔꯥꯡꯅ ꯂꯥꯛꯂꯕꯁꯨ ꯌꯥꯕꯅꯤ ꯅꯣꯏ ꯀꯀꯥꯒ ꯑꯩꯒꯗꯤ ꯃꯥ ꯂꯥꯛꯅꯕꯗꯅꯦ ꯂꯩꯔꯕ ꯍꯧꯖꯤꯛꯄꯨꯗꯤ ꯌꯨꯝꯊꯪꯅꯕ ꯃꯣꯏ ꯈꯔ ꯀꯧꯔꯨꯗꯨꯅ ꯐꯝꯍꯧꯔꯤ ꯅꯪꯒꯤ ꯀꯀꯥꯁꯨ ꯇꯧꯐꯝ ꯈꯪꯗꯗꯅ ꯂꯩꯍꯧꯔꯤ ꯅꯪ ꯑꯃꯨꯛꯇ ꯌꯦꯡꯉꯨ ꯍꯥꯏꯒꯦ ꯍꯥꯏꯗꯅ ꯆꯤꯜꯂꯛꯂꯤꯕꯅꯤ ꯃꯗꯨꯗ ꯂꯥꯏꯖꯤꯡ ꯂꯦꯝꯕꯤꯅ ꯍꯣꯏ ꯏꯗꯣꯝꯆꯥ ꯑꯩ ꯏꯃꯥꯗ ꯑꯃꯨꯛꯇ ꯍꯥꯏꯔꯝꯈꯤꯒꯦ ꯑꯩꯒꯤ ꯂꯥꯏꯒꯤ ꯑꯣꯏꯕ ꯄꯣꯠꯆꯩ ꯈꯔꯁꯨ ꯄꯨꯔꯛꯈꯤꯒꯦ ꯑꯁꯤ ꯍꯥꯏꯗꯨꯅ ꯏꯃꯨꯡꯗ ꯆꯪꯈꯤ ꯂꯥꯏꯖꯤꯡ ꯂꯦꯝꯕꯤꯅ ꯃꯃꯥꯗ ꯏꯃꯥ ꯑꯩ ꯏꯗꯣꯝꯆꯥ ꯊꯥꯔꯤꯛ ꯍꯣꯏꯗ ꯂꯥꯏ ꯈꯨꯔꯨꯝꯕ ꯑꯃ ꯆꯠꯂꯨꯈꯤꯒꯦ ꯍꯥꯏꯅ ꯍꯥꯏꯔꯝꯂꯒ ꯊꯣꯔꯛꯏ ꯏꯃꯨꯡꯗꯒꯤ ꯃꯃꯥ ꯂꯩꯃꯇꯣꯟꯅ ꯅꯪ ꯑꯃꯀꯣ ꯑꯗꯨꯃꯥꯏꯅ ꯑꯗꯨꯝ ꯇꯧꯔꯒ ꯂꯩꯔꯗꯕꯅꯤ ꯅꯌꯥꯝꯕꯅꯤ ꯍꯥꯏꯗꯨꯅ ꯑꯃ ꯂꯩꯔꯤꯁꯤꯅ ꯀꯔꯤꯝꯇ ꯈꯟꯗꯦ ꯑꯁꯨꯝꯅ ꯍꯥꯏꯗꯨꯅ ꯉꯥꯡꯗꯨꯅ ꯂꯩꯍꯧꯔꯤ ꯂꯥꯏꯖꯤꯡ ꯂꯦꯝꯕꯤꯒ ꯊꯥꯔꯤꯛꯀ ꯑꯅꯤ ꯑꯗꯣ ꯆꯦꯟꯕꯣꯏ ꯆꯠꯄꯣꯏ ꯂꯥꯛꯄꯅ ꯊꯥꯔꯤꯛ ꯍꯣꯏꯒꯤ ꯌꯨꯝ ꯌꯧꯔꯛꯂꯩ ꯊꯥꯔꯤꯛ ꯍꯣꯏꯒ ꯂꯥꯏꯖꯤꯡ ꯂꯦꯝꯕꯤ ꯍꯣꯏꯒ ꯊꯣꯡꯒꯥꯜ 5-6 ꯂꯥꯞꯅꯩ ꯂꯥꯏꯖꯤꯡ ꯂꯦꯝꯕꯤ ꯂꯥꯛꯄ ꯎꯕꯗ ꯕꯦꯝꯃꯗꯣ ꯁꯥꯎꯕ ꯍꯦꯟꯀꯠꯂꯛꯏ ꯃꯆꯤꯡ ꯃꯁꯣꯟ ꯅꯥꯏꯔꯛꯏ ꯂꯥꯏꯖꯤꯡ ꯂꯦꯝꯕꯤꯁꯨ ꯃꯗꯨ ꯎꯕꯒ ꯈꯪꯂꯩ ꯂꯥꯏ ꯐꯠꯇꯕ ꯑꯣꯛꯅꯔꯦ ꯍꯥꯏꯕꯁꯦ ꯂꯥꯏꯖꯤꯡ ꯂꯦꯝꯕꯤꯅ ꯏꯗꯣꯝꯆꯥ ꯏꯁꯤꯡ ꯑꯁꯦꯡꯕ ꯈꯨꯖꯥꯏ ꯑꯃꯒ ꯇꯥꯏꯔꯦꯟ ꯄꯨꯡꯐꯥꯏ ꯈꯔꯒ ꯄꯨꯊꯣꯛꯄꯤꯔꯛꯑꯣ ꯃꯁꯤꯗꯒꯤ ꯊꯥꯔꯤꯛꯀꯤ ꯅꯨꯄꯥ ꯑꯗꯨꯅ ꯀꯣꯏꯆꯦꯟ ꯆꯦꯟꯗꯨꯅ ꯇꯥꯏꯔꯦꯟ ꯄꯨꯡꯐꯥꯏ ꯑꯗꯨ ꯍꯦꯛꯂꯨꯔꯦ ꯑꯗꯨꯒ ꯏꯁꯤꯡ ꯑꯁꯦꯡꯕ ꯈꯨꯖꯥꯏ ꯑꯗꯨꯒ ꯇꯥꯏꯔꯦꯟ ꯄꯨꯡꯐꯥꯏꯒꯗꯣ ꯄꯤꯔꯦ ꯄꯤꯔꯛꯏꯕ ꯏꯁꯤꯡ ꯑꯗꯨꯗ ꯂꯥꯏꯖꯤꯡ ꯂꯦꯝꯕꯤꯅ ꯂꯩꯋꯥ ꯑꯃ ꯁꯣꯟꯗꯨꯅ ꯕꯦꯝꯃꯒꯤ ꯃꯁꯥꯗ ꯀꯟꯁꯤꯜꯂꯤ ꯑꯗꯨꯝꯅ ꯇꯧꯔꯛꯄ ꯑꯗꯨꯗ ꯕꯦꯝꯃꯗꯣ
ꯌꯥꯝꯅ ꯍꯧꯅ ꯁꯥꯎꯅ ꯂꯥꯎꯔꯛꯏ ꯃꯥꯒꯤ ꯁꯛꯐꯝꯗꯣ ꯑꯇꯣꯞꯄ ꯑꯃꯗ ꯑꯣꯟꯊꯣꯛꯈ꯭ꯔꯦ ꯃꯃꯥꯏ ꯃꯃꯤꯠꯇꯨ ꯃꯨꯁꯤꯟ ꯃꯨꯁꯤꯜꯂꯛꯏ ꯃꯥꯅ ꯇꯧꯔꯛꯏꯕ ꯃꯑꯣꯡ ꯑꯗꯨ ꯎꯕꯗ ꯃꯥꯕꯨ ꯐꯥꯔꯝꯕꯁꯤꯡ ꯑꯗꯣ ꯑꯀꯤꯕ ꯐꯥꯎꯅꯔꯛꯏ ꯂꯥꯏꯖꯤꯡꯂꯦꯝꯕꯤꯁꯨ ꯇꯧꯔꯛꯏꯕ ꯃꯇꯧ ꯑꯗꯨꯗ ꯇꯨ ꯆꯨꯡꯉꯤ ꯂꯥꯏꯖꯤꯡꯂꯦꯝꯕꯤꯅ ꯍꯥꯏ ꯐꯠꯇꯕ ꯂꯥꯏ ꯅꯪꯅ ꯀꯔꯤꯒꯤ ꯑꯉꯥꯡ ꯑꯁꯤꯒꯤ ꯃꯁꯥꯗ ꯆꯪꯂꯤꯕꯅꯣ ꯅꯪꯒꯤ ꯑꯄꯥꯝꯕ ꯑꯃ ꯍꯥꯏꯌꯨ ꯑꯩꯅ ꯉꯝꯒꯗꯕ ꯄꯣꯠ ꯑꯣꯏꯅ ꯍꯥꯏꯌꯨ ꯑꯩ ꯄꯤꯒꯦ ꯃꯗꯨꯗ ꯕꯦꯃꯗ ꯆꯪꯂꯤꯕ ꯊꯋꯥꯏ ꯐꯠꯇꯕ ꯂꯥꯏ ꯑꯗꯨꯅ ꯍꯥꯏꯔꯛꯏ ꯃꯤꯒꯤ ꯏ ꯊꯛꯀꯦ ꯃꯤ ꯃꯀꯣꯛ ꯆꯥꯒꯦ ꯑꯁꯨꯃꯥꯏꯅ ꯍꯥꯏꯔꯛꯄ ꯑꯁꯤꯗ ꯕꯦꯃꯗ ꯐꯥꯔꯝꯕꯁꯤꯡ ꯑꯗꯣ ꯊꯥꯗꯣꯛꯅꯩ ꯑꯉꯟꯕ ꯃꯇꯝ ꯑꯣꯏꯔꯕꯁꯨ ꯑꯀꯤꯕ ꯐꯥꯎꯅꯩ ꯅꯨꯡꯁꯤꯠꯁꯨ ꯀꯟꯅ ꯁꯤꯜꯂꯛꯂꯤ ꯂꯥꯏꯖꯤꯡꯂꯦꯝꯕꯤꯗꯣ ꯃꯁꯤꯗꯤ ꯌꯥꯔꯔꯣꯏ ꯈꯟꯗꯨꯅ ꯊꯥꯔꯤꯛꯇ ꯑꯁꯨꯝꯅ ꯍꯥꯏꯔꯛꯏ ꯏꯗꯣꯝꯆꯥ ꯂꯥꯏꯁꯦ ꯍꯣꯔꯦꯟ ꯁꯟꯙ꯭ꯌꯥ ꯋꯥꯏꯔꯝꯒꯤ ꯃꯇꯝꯗ ꯑꯣꯏꯅ ꯈꯣꯏꯔꯝꯃꯁꯦ ꯍꯧꯖꯤꯛꯇꯤ ꯂꯥꯏ ꯈꯣꯏꯔꯝꯕꯁꯦ ꯅꯨꯡꯉꯥꯏꯔꯣꯏꯗꯧꯔꯤ ꯑꯗꯨꯅ ꯍꯧꯖꯤꯛꯀꯤꯗꯤ ꯑꯩꯅ ꯂꯩꯋꯥ ꯑꯃ ꯁꯣꯟꯗꯨꯅ ꯅꯝꯁꯤꯟꯈ꯭ꯔꯒꯦ ꯀꯔꯤꯁꯨ ꯇꯧꯗꯅꯕ ꯑꯗꯣ ꯍꯣꯔꯦꯟ ꯅꯨꯃꯤꯗꯥꯡ ꯋꯥꯏꯔꯝ ꯑꯣꯏꯔꯀꯥꯟꯗꯗꯤ ꯑꯩ ꯂꯥꯛꯇ꯭ꯔꯤꯕ ꯐꯥꯎꯕ ꯈꯔ ꯁꯦꯟꯅꯔꯝꯃꯣ ꯂꯥꯏ ꯈꯣꯏꯔꯝꯕꯒꯤ ꯄꯣꯠ ꯆꯩꯗꯣ ꯑꯩ ꯍꯧꯖꯤꯛ ꯍꯥꯏꯔꯝꯕꯒꯤ ꯑꯁꯤ ꯍꯥꯏꯗꯨꯅ ꯊꯥꯔꯤꯛꯇ ꯍꯥꯏꯔꯛꯂꯤ ꯊꯥꯔꯤꯛꯁꯨ ꯍꯣꯏ ꯍꯥꯏꯗꯨꯅ ꯂꯥꯏꯒꯤ ꯄꯣꯠ ꯆꯩ ꯑꯗꯣ ꯆꯦ ꯑꯃꯗ ꯏꯁꯤꯜꯂꯤ ꯂꯥꯏꯖꯤꯡꯂꯦꯝꯕꯤꯅ ꯌꯥꯔꯅꯤ ꯏꯗꯣꯝꯆꯥ ꯂꯥꯏꯒꯤ ꯄꯣꯠ ꯆꯩꯗꯨ ꯅꯨꯃꯤꯠ ꯇꯥꯗ꯭ꯔꯤꯉꯩꯗ ꯂꯩꯍꯧꯅꯕ ꯇꯧꯔꯣ ꯍꯥꯏꯔꯝꯂꯒ ꯃꯍꯥꯛ ꯆꯠꯈ꯭ꯔꯦ ꯕꯦꯃꯗꯤ ꯃꯄꯥꯒ ꯑꯗꯨꯋꯥꯏꯗ ꯂꯩꯕ ꯅꯨꯄꯥ ꯑꯃꯒꯅ ꯏꯃꯨꯡꯗ ꯊꯥꯡꯖꯤꯟꯈ꯭ꯔꯦ ꯂꯥꯏꯖꯤꯡꯂꯦꯝꯕꯤꯅ ꯁꯣꯜꯂꯝꯕ ꯂꯩꯋꯥ ꯑꯗꯨꯅ ꯒ꯭ꯌꯥꯟ ꯇꯥꯗꯅ ꯍꯧꯖꯤꯛꯁꯨ ꯂꯩꯔꯤ ꯁꯣꯝꯗꯅ ꯄꯤꯕꯥꯍꯟ ꯍꯣꯏꯒ ꯌꯨꯝꯊꯪꯅꯕꯤ ꯇꯃꯨꯗꯣ ꯃꯥꯡꯒꯣꯟꯗ ꯐꯝꯗꯨꯅ ꯋꯥꯈꯜ ꯇꯧꯔꯤ ꯃꯁꯤꯒꯤ ꯄꯤꯕꯥꯍꯟ ꯍꯣꯏꯒꯤ ꯏꯃꯨꯡꯁꯦ ꯍꯦꯛ ꯂꯩꯔꯤꯕ ꯃꯈꯩ ꯑꯩꯒꯤ ꯄꯨꯟꯁꯤꯁꯦ ꯅꯨꯡꯉꯥꯏꯕ ꯉꯝꯂꯣꯏꯗꯧꯔꯤ ꯇꯧꯕꯕꯨꯗꯤ ꯃꯥꯒꯤ ꯃꯆꯥꯅꯨꯄꯤ ꯊꯥꯗꯣꯏꯁꯨ ꯑꯩꯒꯤ ꯑꯍꯥꯟꯕ ꯆꯥꯡꯌꯦꯡ ꯇꯧꯕꯗ ꯂꯥꯏꯅ ꯅꯝꯗꯨꯅ ꯍꯥꯠꯈꯤꯕꯅꯤ ꯁꯤꯅꯁꯨ ꯑꯩꯒꯤ ꯑꯄꯦꯟꯕ ꯑꯣꯏꯗ꯭ꯔꯤ ꯈꯨꯜꯒꯤ ꯃꯤꯌꯥꯝꯁꯦ ꯑꯩꯒꯤ ꯃꯈꯥꯗ ꯊꯝꯈꯤꯅꯤ ꯀꯥꯟꯅꯗꯦ ꯑꯩꯒꯤ ꯅꯨꯄꯥꯁꯨ ꯂꯥꯡꯐꯩ ꯆꯠꯈꯤ ꯏꯆꯥꯁꯤꯡꯁꯨ ꯑꯩꯅ ꯇꯧꯕꯗꯣ ꯈꯪꯗꯧ ꯅꯠꯇꯦ ꯍꯌꯦꯡꯗꯤ ꯏꯃꯥ ꯑꯃꯥꯏꯕꯤ ꯂꯤꯛꯂꯥꯏ ꯍꯣꯏꯗ ꯆꯠꯇꯨꯅ ꯑꯩꯅ ꯇꯝꯅꯤꯡꯂꯤꯕ ꯃꯌꯥꯝꯁꯤꯡ ꯑꯁꯦ ꯇꯝꯍꯧꯒꯦ ꯐꯅꯌꯥꯝꯅꯗꯤ ꯑꯩꯁꯨ ꯍꯩꯔꯕꯅꯤꯗ ꯑꯁꯤ ꯍꯥꯏꯗꯨꯅ ꯃꯊꯃꯣꯏꯗ ꯈꯟꯖꯩ ꯃꯥꯏꯊꯣꯡꯗ ꯍꯥꯏꯐꯦꯠ ꯅꯣꯛꯆꯔꯤ ꯑꯁꯨꯝꯅ ꯍꯧꯈꯤꯕꯅ ꯁꯟꯙ꯭ꯌꯥ ꯌꯥꯆꯪꯂꯛꯄ ꯃꯇꯝ ꯑꯣꯏꯔꯛꯂꯤ ꯊꯥꯔꯤꯛ ꯍꯣꯏꯒꯤ ꯌꯨꯝ ꯑꯗꯨꯗ ꯉꯁꯥꯏ ꯅꯨꯡꯊꯤꯜꯗꯒꯤ ꯈꯨꯜꯒꯤ ꯑꯍꯜ ꯅꯍꯥ ꯈꯔ ꯊꯥꯔꯤꯛꯅ ꯉꯁꯤ ꯑꯍꯤꯡꯁꯤꯃꯗꯤ ꯃꯈꯣꯏꯗ ꯂꯦꯛꯄꯤꯌꯨ ꯍꯥꯏꯗꯨꯅ ꯈꯨꯜꯒꯤ ꯃꯤꯁꯤꯡ ꯑꯗꯨ ꯍꯥꯏꯖꯔꯤꯕꯅꯤ ꯍꯧꯖꯤꯛ ꯁꯟꯙ꯭ꯌꯥ ꯑꯣꯏꯔꯛꯄ ꯑꯁꯤꯗ ꯃꯁꯥ ꯃꯁꯥꯗ ꯑꯀꯤꯕ ꯈꯔ ꯈꯔꯗꯤ ꯐꯥꯎꯅꯩ ꯃꯗꯨꯗ ꯊꯥꯔꯤꯛꯀꯤ ꯅꯨꯄꯥꯅ ꯍꯥꯏ ꯃꯃꯥ ꯅꯪ ꯂꯥꯏꯒꯤ ꯄꯣꯠ ꯆꯩꯁꯤꯡ ꯑꯗꯨ ꯁꯨꯔꯦꯀꯣ ꯃꯗꯨꯗ ꯊꯥꯔꯤꯛꯅ ꯍꯣ ꯁꯨꯔꯦ ꯇꯟꯖꯥ ꯑꯗꯨꯗ ꯑꯍꯜ ꯑꯃꯅ ꯏꯕꯦꯝꯃ ꯂꯥꯏꯖꯤꯡꯂꯦꯝꯕꯤꯗꯨ ꯂꯥꯛꯇ꯭ꯔꯤꯕ ꯖꯥꯠꯂꯥ ꯍꯥꯏꯅ ꯍꯪꯂꯛꯏ ꯑꯁꯨꯝꯅ ꯁꯥꯟꯅꯔꯤꯉꯩ ꯂꯥꯏꯖꯤꯡꯂꯦꯝꯕꯤ ꯑꯗꯣ ꯌꯧꯔꯛꯂꯤ ꯂꯥꯏꯖꯤꯡꯂꯦꯝꯕꯤ ꯍꯦꯛ ꯌꯧꯔꯛꯄꯒ ꯉꯁꯥꯏꯗꯒꯤ ꯇꯨꯝꯗꯨꯅ ꯂꯩꯔꯝꯕ ꯕꯦꯃꯗꯣ ꯃꯃꯥꯏ ꯃꯃꯤꯠ ꯃꯆꯤꯟꯕꯥꯟꯒꯗꯣ ꯃꯨꯁꯤꯟ ꯃꯨꯈꯩ ꯃꯃꯤꯠ ꯐꯠ ꯂꯥꯎꯅ ꯄꯥꯡꯊꯣꯔꯛꯏ ꯉꯁꯥꯏꯗꯒꯤ ꯃꯥꯕꯨ ꯁꯪꯂꯤꯕ ꯃꯤꯁꯤꯡ ꯑꯗꯣ ꯑꯀꯤꯕ ꯐꯪꯅ ꯀꯤꯔꯕ ꯃꯥꯒꯤ ꯃꯁꯛ ꯑꯗꯨ ꯎꯔꯨꯕꯗ ꯂꯥꯎꯗꯨꯅ ꯃꯄꯥꯟꯂꯥꯡꯗ ꯆꯦꯟꯊꯣꯛꯅꯔꯛꯏ ꯑꯁꯨꯝꯅ ꯂꯥꯎꯗꯨꯅ ꯆꯦꯟꯊꯣꯔꯛꯄ ꯑꯁꯤꯗ ꯃꯄꯥꯟꯗ ꯂꯩꯔꯤꯕ ꯃꯤꯑꯣꯏꯁꯤꯡ ꯑꯗꯣ ꯄꯥꯈꯠꯅꯩ ꯃꯁꯤꯗꯒꯤ ꯃꯈꯣꯏ ꯏꯃꯨꯡꯗꯒꯤ ꯆꯦꯟꯊꯣꯔꯛꯂꯤꯕꯁꯤꯡ ꯑꯗꯣ ꯄꯥꯈꯠꯄꯅ ꯃꯁꯥꯗꯣ ꯅꯤꯛꯂꯤ ꯇꯧꯔꯒ ꯂꯥꯏꯖꯤꯡꯂꯦꯝꯕꯤꯗ ꯇꯝꯃꯤ ꯋꯥ ꯑꯗꯨ ꯇꯥꯕꯗ ꯂꯥꯏꯖꯤꯡꯂꯦꯝꯕꯤꯗꯨ ꯊꯨꯅ ꯌꯥꯡꯅ ꯏꯃꯨꯡꯗ ꯆꯪꯂꯛꯏ ꯕꯦꯃꯒꯤ ꯃꯃꯥ ꯃꯄꯥꯁꯨ ꯏꯃꯨꯡꯗ ꯆꯪꯂꯛꯏ ꯃꯈꯣꯏ ꯑꯇꯩꯗꯤ ꯀꯤꯗꯨꯅ ꯆꯪꯗ꯭ꯔꯦ ꯂꯥꯏꯖꯤꯡꯂꯦꯝꯕꯤꯅ ꯍꯦꯛ ꯆꯪꯂꯛꯄꯒ ꯕꯦꯃꯗꯣ ꯂꯥꯏꯖꯤꯡꯂꯦꯝꯕꯤꯗ ꯍꯥꯠꯂꯒꯦ ꯃꯇꯥꯒꯨꯝ ꯆꯣꯡꯁꯤꯜꯂꯛꯏ ꯃꯗꯨꯗ ꯕꯦꯃꯒꯤ ꯃꯃꯥꯒ ꯃꯄꯥꯒꯅ ꯐꯥꯈꯤ ꯃꯥꯡꯒꯣꯜꯗ ꯂꯩꯍꯧꯕꯁꯤꯡ ꯑꯗꯨꯁꯨ ꯃꯈꯣꯜ ꯑꯃ ꯇꯥꯏ ꯍꯥꯏꯗꯨꯅ ꯆꯦꯟꯁꯤꯟꯅꯔꯛꯏ ꯃꯈꯣꯏꯁꯨ ꯕꯦꯃ ꯐꯥꯕ ꯌꯥꯎꯔꯤ ꯕꯦꯃꯅ ꯁꯥꯎꯅ ꯍꯥꯏꯔꯛꯏ ꯈꯨꯜꯁꯤꯗ ꯂꯩꯔꯤꯕ ꯃꯤ ꯑꯃꯠꯇ ꯂꯦꯝꯅ ꯊꯥꯔꯣꯏ ꯑꯣꯠꯄ ꯌꯥꯕ ꯑꯣꯠꯈꯤꯅꯤ ꯑꯉꯥꯡ ꯑꯁꯤꯒꯤ ꯊꯋꯥꯏꯁꯨ ꯄꯨꯗꯨꯅ ꯆꯠꯀꯅꯤ ꯅꯈꯣꯏꯅ ꯀꯩꯗꯧꯕ ꯉꯝꯒꯅꯤ ꯋꯥꯍꯩ ꯑꯗꯨ ꯇꯥꯕꯗ ꯂꯥꯏꯖꯤꯡꯂꯦꯝꯕꯤꯅ ꯏꯗꯣꯝꯆꯥ ꯂꯥꯏꯒꯤ ꯄꯣꯠꯆꯩꯁꯤꯡ ꯑꯗꯨ ꯁꯨꯃꯥꯡꯗ ꯄꯣꯔꯛꯑꯣ ꯑꯩ ꯂꯥꯏꯒꯤ ꯊꯧꯔꯝ ꯇꯧꯅꯅꯕ ꯇꯧꯖꯔꯒꯦ ꯑꯁꯤ ꯍꯥꯏꯗꯨꯅ ꯂꯥꯏꯒꯤ ꯄꯣꯠꯆꯩꯁꯤꯡ ꯑꯗꯣ ꯁꯨꯃꯥꯡꯗ ꯂꯣꯏꯅ ꯄꯨꯊꯣꯔꯛꯏ ꯑꯗꯨꯒ ꯃꯈꯥ ꯇꯥꯅ ꯂꯥꯏꯖꯤꯡꯂꯦꯝꯕꯤꯅ ꯍꯥꯏꯔꯛꯏ ꯑꯩꯅ ꯂꯥꯏ ꯈꯣꯏꯔꯝꯕ ꯂꯣꯏꯗ꯭ꯔꯤ ꯐꯥꯎꯕ ꯕꯦꯃꯒꯤ ꯃꯁꯥꯁꯦ ꯅꯥꯟꯊꯣꯛꯇꯨꯅ ꯆꯦꯟꯈꯤꯗꯅꯕ ꯍꯣꯠꯅꯒꯗꯕꯅꯤ ꯀꯔꯤꯒꯨꯝꯕ ꯆꯦꯟꯈꯤꯕ ꯇꯥꯔꯕꯗꯤ ꯃꯥꯒꯤ ꯊꯋꯥꯏ ꯀꯟꯕ ꯉꯝꯃꯣꯏ
aduna mayam changdana bemabu phabigadabani laijing lembigi wa adu tabada mayamna bemado mayam changduna namduna mangolda puthuri laijing lembisu somangda lai khoiramba hori lai khoiramba horakpaga bemado lawba khongba hori leirammiba miyuising aduda onsinduna chendaugi tori tanza aduda nuksitsu kanna silai lekai aduda leiriba huising adusu kappa hori laijing lembisu mamit uisinduna laison kanna soli masa aduda humang karakli bemagi akoibada lai phattaba mayam amana mana tauriba singado yekhaiba thingaiba kaya torokli leiriba mayam adusu mi kappa nukpa kayagi khonjel lama tarai bemagi oriba matau aduga torokliba khonjel adugana akiba phangna kiba haibado oiri laijing lembisu lai khoiramba lorakladuna yangkokta saruna saba mitam ama haptuna thongal lomda puthuri asumna laijing lembina thukiba aduda bemado tharo malo onduna masa ado nanthok togi tori adubu mayam changduna bemado phanari laijing lembisu thongal wangwada pochai singado thamduna lairon ama solai asumna tomdari ngai tanja aduda gyanmen tadaba makhon kaya mana kongda tarakli adubu laijing lembina na thaiduna leiwa ado thuna sonduna losinaba honari lewa adu sonba loiduna maningda hanna yengamdana mayamna lehoriba adugi manakta lakli bemadi gyan tadana wathaduna leirami laijing lembina bemabu imungda pusinduna potha halu hairami aduga laijing lembina wa amasu hairami mayam idum chaw hoiki yumda ngasi simadi khara lekpiyu makoi ahum dang leibado ngasi di nungairoi haina hairami laijing lembigi wakhalda ngasi ahing sida ngasai gi mana lai khoram mingaida lakhiba lai phattaba mayam adu amuk lakhira khanbagi ni mayamda mahakna ngasi ahing ngasima bemagi manakta leibiyu hairibasi mahakna masigi wa ase mayamda hairupada mayamse ki khini khanduna haibadi hairamdri asomna lai khoiramba loirakpada pungdi 10 makhai tadoramli laijing lebisu makhoi nupa ahum marina mayum phawba thimbiruri somdasu laijing lembigi mama leimatondo masabu halakpa ngairami laijing lembisu mayum jiroduna mangolda leriba mamada tumdribu ima haina hangai maduda leimatonasu tumdri isa halakpa ngairambani haiduna imungda changminnari leimatona imung hek jawbaga thongado section lonseli laijing lembina ima tachawdi tumkhrabro haina hangai leimatona tumkhida ngairibani nayamba sunangbu halakpa ngairambani haina hairi aduga leimatona makha tari ibema nang sumana thengna halakpase imadi pamdi nang leisabini mina kari haina khini laijing lembina ima aisu idum sawhagi oibasida tawbane hayeng khaidi tawraroida aigi sinphamsina yada tawbane aisu imana aigi sinphamse pamde khangi adubu aigi laibakta sumna tambirami ima leimatonsu masagi wa adu tabada mapi ira cheli machabu nungsine yengjei asumna asuma hawkibana ahing lungjai ki barogi pungpham oiraklei amaibi liklaidi mage laisana pham ka adu dalai lai sanabage posai singado mathang thami ka adu magi oina tongan sabani mana tawriba thabak asi magi macha amadi magi nupani yadi adu oirabasu mahakna ngamnanaba adum sanai asumna amaibi liglaidu lai sanaba hori mana thadoktuna thamliba lai phattaba sing ado kauba hori lai phattaba sing adusu liglai gi manakta thuna yana lai aduga ngasai bemada changba lai phattaba aduna laijing lembina mangoda tawkhiba singado loina tammi wa adu tabada liklai sauningbana loikhri mamitu i mungakshilai ngahan makhaidi mana khulgi miya mase ana ayek jahondabani handakti khulgi miyam se otlage haina khalai mana asumna tawribagi maramdi mangondagi laijing lembina hena mayamna sintha narakpa sigini lai khoiramba lai yengba oirabasu
ꯂꯥꯏꯖꯤꯡ ꯂꯦꯝꯕꯤꯗ ꯉꯥꯛꯇ ꯌꯦꯡꯈꯤꯕ ꯃꯔꯝꯅ ꯃꯍꯥꯛꯅ ꯃꯩ ꯍꯧꯅ ꯁꯥꯎꯔꯤꯕꯅꯤ ꯑꯃꯥꯏꯕꯤ ꯂꯤꯛꯂꯥꯏ ꯄꯣꯠꯁꯦꯝ ꯇꯧꯕ ꯃꯤꯉꯣꯟꯗ ꯂꯥꯏ ꯊꯥꯖꯤꯟꯕ ꯃꯥꯅ ꯅꯨꯡꯁꯤꯗꯕ ꯃꯤꯗ ꯕꯨꯠ ꯊꯥꯖꯤꯟꯕ ꯇꯧꯏ ꯃꯄꯥꯟ ꯊꯣꯡꯗꯗꯤ ꯑꯐꯕ ꯅꯨꯡꯗꯗꯤ ꯃꯥꯃꯨꯛ ꯐꯠꯇꯕ ꯂꯩꯇꯕ ꯃꯤꯁꯛꯅꯤ ꯃꯥꯒꯤ ꯐꯠꯇꯕ ꯑꯁꯤ ꯈꯨꯜ ꯃꯤꯌꯥꯝꯅ ꯈꯪꯅꯔꯛꯄꯗꯒꯤ ꯃꯥꯕꯨ ꯈꯨꯜ ꯃꯤꯌꯥꯝꯅ ꯌꯦꯡꯈꯤꯗꯕꯅꯤ ꯑꯃꯥꯏꯕꯤ ꯂꯤꯛꯂꯥꯏꯗꯨ ꯍꯌꯦꯡꯗꯒꯤ ꯈꯨꯜ ꯑꯁꯤꯗ ꯐꯠꯇꯕ ꯂꯥꯏ ꯃꯌꯥꯝ ꯑꯃ ꯊꯥꯗꯣꯛꯇꯨꯅ ꯈꯨꯜ ꯑꯁꯤꯒꯤ ꯃꯤꯌꯥꯝꯕꯨ ꯑꯣꯠꯂꯒꯦ ꯑꯗꯨꯒ ꯑꯋꯥ ꯑꯅꯥ ꯇꯥꯍꯜꯂꯒꯦ ꯍꯥꯏꯅ ꯈꯟꯈ꯭ꯔꯦ ꯂꯤꯛꯂꯥꯏꯗꯨ ꯄꯨꯡꯁꯨ ꯊꯦꯡꯖꯤꯜꯂꯛꯂꯦ ꯍꯥꯏꯗꯨꯅ ꯃꯥꯒꯤ ꯐꯠꯇ꯭ꯔꯕ ꯂꯥꯏꯁꯤꯡ ꯑꯗꯨꯒꯤ ꯆꯥꯛꯊꯥꯛ ꯈꯔ ꯊꯥꯔꯕ ꯃꯇꯨꯡ ꯂꯥꯏ ꯁꯥꯟꯅꯕ ꯑꯗꯣ ꯂꯣꯏꯁꯤꯟꯈꯤ ꯑꯁꯨꯝꯅ ꯑꯁꯨꯝ ꯍꯧꯈꯤꯕꯅ ꯅꯣꯡꯁꯨ ꯉꯟꯐꯨꯡ ꯇꯧꯔꯛꯂꯦ ꯃꯇꯝ ꯑꯗꯨꯗ ꯑꯃꯥꯏꯕꯤ ꯇꯥꯃꯨꯗꯣ ꯃꯤ ꯀꯅꯥ ꯑꯃꯠꯇ ꯍꯧꯒꯠꯅꯗ꯭ꯔꯤꯉꯩ ꯁꯅꯥꯍꯟꯕꯤ ꯍꯣꯏꯒ ꯃꯈꯣꯏꯒ ꯈꯥꯔꯤꯕ ꯁꯝꯕꯜ ꯑꯗꯣ ꯂꯤꯠꯇꯨꯅ ꯁꯅꯥꯍꯟꯕꯤ ꯈꯣꯏꯒꯤ ꯌꯦꯅꯈꯥꯗ ꯀꯔꯤꯅꯣ ꯈꯪꯗꯕ ꯄꯣꯠ ꯑꯃ ꯐꯨꯝꯖꯤꯜꯂꯤ ꯑꯗꯨꯒ ꯃꯊꯟꯇꯁꯨ ꯅꯣꯛꯐꯦꯠ ꯇꯧꯖꯩ ꯑꯗꯨꯒ ꯑꯃꯨꯛ ꯃꯤ ꯎꯗ꯭ꯔꯤꯉꯩ ꯁꯝꯕꯜ ꯑꯗꯣ ꯂꯤꯊꯣꯛꯂꯒ ꯆꯠꯈ꯭ꯔꯦ ꯁꯣꯝꯗꯅ ꯄꯤꯕꯥꯍꯟꯒꯤ ꯌꯨꯝꯗ ꯑꯌꯨꯛ ꯑꯗꯨꯗ ꯃꯍꯥꯛꯀꯤ ꯊꯕꯛ ꯁꯨꯃꯤꯟꯅꯕ ꯕꯣꯔꯃꯤꯁꯇꯤ ꯊꯣꯏꯕꯗꯣ ꯂꯥꯛꯏ ꯑꯗꯨꯒ ꯀꯧꯔꯤ ꯄꯤꯕꯥꯍꯟꯁꯨ ꯇꯥꯔꯗꯨꯅ ꯊꯣꯔꯛꯂꯤ ꯃꯗꯨꯗ ꯊꯣꯏꯕꯅ ꯍꯥꯏ ꯄꯤꯕꯥꯍꯟ ꯉꯁꯤꯗꯤ ꯊꯕꯛꯇꯨ ꯑꯌꯨꯛꯇ ꯑꯣꯏꯅ ꯁꯨꯔꯨꯔꯁꯤ ꯍꯣꯔꯦꯟ ꯊꯕꯛ ꯑꯃ ꯂꯩ ꯑꯗꯨꯒꯤ ꯅꯪꯁꯨ ꯀꯧꯕ ꯂꯥꯛꯄꯅꯤ ꯆꯥꯛꯇꯤ ꯑꯥꯗ ꯑꯣꯏꯅ ꯆꯥꯗꯧꯅꯤꯀꯣ ꯃꯗꯨꯗ ꯄꯤꯕꯥꯍꯟꯅꯁꯨ ꯍꯣꯏ ꯇꯥꯗ ꯑꯩ ꯏꯁꯥ ꯏꯔꯨꯁꯦ ꯑꯃꯨꯛꯇ ꯁꯦꯡꯗꯣꯛꯎꯈꯤꯒꯦ ꯑꯁꯤ ꯍꯥꯏꯗꯨꯅ ꯏꯃꯨꯡꯗ ꯆꯪꯈꯤ ꯃꯁꯥ ꯁꯦꯡꯗꯣꯛꯄ ꯂꯣꯏꯔꯒ ꯊꯣꯔꯛꯏ ꯑꯗꯨꯒ ꯃꯥꯒꯤ ꯅꯨꯄꯤꯕꯨ ꯀꯧꯔꯛꯏ ꯁꯅꯥꯍꯟꯕꯤꯁꯨ ꯇꯥꯔꯗꯨꯅ ꯃꯥꯡꯒꯣꯟꯗ ꯊꯣꯔꯛꯏ ꯑꯗꯨꯒ ꯃꯥꯒꯤ ꯅꯨꯄꯥꯗ ꯀꯩ ꯂꯩꯔꯒꯦ ꯍꯥꯏꯅ ꯍꯪꯉꯛꯏ ꯃꯗꯨꯗ ꯄꯤꯕꯥꯍꯟꯅ ꯑꯩ ꯊꯕꯛ ꯆꯠꯂꯒꯦ ꯑꯁꯦ ꯂꯨꯄꯥ 10ꯁꯦ ꯍꯣꯔꯦꯟ ꯏꯆꯥꯒꯤ ꯇꯟ ꯆꯥꯅꯅꯕ ꯑꯁꯤ ꯍꯥꯏꯗꯨꯅ ꯐꯨꯔꯤꯈꯥꯎꯗꯒꯤ ꯂꯨꯄꯥ 10 ꯆꯠꯄꯤ ꯑꯃ ꯃꯥꯒꯤ ꯅꯨꯄꯤꯗ ꯄꯤꯕꯤꯔꯝꯃꯤ ꯃꯗꯨꯗ ꯁꯅꯥꯍꯟꯕꯤꯅ ꯀꯩꯅꯣ ꯍꯥꯏꯁꯤꯕꯣ ꯆꯥꯛꯇꯤ ꯀꯃꯥꯏꯅ ꯇꯧꯕ ꯃꯗꯨꯗ ꯄꯤꯕꯥꯍꯟꯅ ꯑꯥꯗ ꯆꯥꯔꯅꯤ ꯑꯗꯣ ꯑꯩ ꯆꯠꯂꯨꯈꯤꯒꯦ ꯇꯥꯗ ꯆꯠꯂꯁꯤ ꯑꯁꯤ ꯍꯥꯏꯗꯨꯅ ꯄꯨꯟꯅ ꯊꯣꯡꯒꯥꯜ ꯂꯣꯝꯗ ꯊꯣꯛꯈꯤ ꯁꯅꯥꯍꯟꯕꯤꯁꯨ ꯃꯥꯒꯤ ꯅꯨꯄꯥꯅ ꯆꯠꯈꯤꯕ ꯑꯗꯣ ꯌꯦꯡꯂꯒ ꯂꯩꯍꯧꯏ ꯁꯣꯝꯗꯅ ꯑꯃꯥꯏꯕꯤ ꯇꯥꯃꯨꯗꯨ ꯑꯃꯥꯏꯕꯤ ꯂꯤꯛꯂꯥꯏ ꯍꯣꯏꯗ ꯆꯠꯅꯅꯕ ꯇꯧꯔꯤ ꯑꯃꯥꯏꯕꯤ ꯇꯥꯃꯨ ꯍꯣꯏꯒ ꯂꯤꯛꯂꯥꯏ ꯍꯣꯏꯒ ꯈꯨꯜ ꯊꯪꯅꯩ ꯑꯃꯥꯏꯕꯤ ꯇꯥꯃꯨꯅ ꯄꯨꯡ ꯑꯁꯦ 9 ꯇꯥꯔꯛꯀꯗꯧꯔꯤ ꯇꯧꯔꯤꯁꯦ ꯏꯃꯥ ꯑꯃꯥꯏꯕꯤꯗꯨꯕꯨ ꯌꯨꯝꯗ ꯂꯩꯔꯝꯒꯗ꯭ꯔꯥ ꯍꯥꯏꯅ ꯈꯟꯅ ꯂꯣꯏꯁꯤꯜꯂꯤ ꯇꯟꯖꯥ ꯑꯁꯤꯗ ꯃꯆꯥꯅꯨꯄꯤ ꯊꯥꯗꯣꯏꯁꯅꯥꯅ ꯏꯃꯥ ꯀꯥꯏꯗ ꯑꯃꯨꯛ ꯆꯠꯀꯦ ꯍꯥꯏꯔꯣ ꯅꯪꯒꯤ ꯆꯠꯈ꯭ꯔꯒ ꯍꯜꯂꯛꯅꯤ ꯈꯪꯗꯕꯗꯣ ꯇꯧꯅꯨꯀꯣ ꯃꯗꯨꯗ ꯑꯃꯥꯏꯕꯤ ꯇꯥꯃꯨꯅ ꯍꯥꯏ ꯊꯕꯛ ꯆꯠꯂꯝꯗꯥꯏꯗꯅꯦ ꯏꯁꯧ ꯇꯧꯔꯛꯀꯅꯨ ꯅꯆꯤꯟ ꯅꯧꯄꯥ ꯐꯖꯅ ꯂꯩꯔꯝꯃꯨ ꯑꯩ ꯊꯕꯛ ꯆꯠꯂꯨꯈꯤꯒꯦꯀꯣ ꯑꯁꯤ ꯍꯥꯏꯔꯝꯂꯒ ꯑꯃꯥꯏꯕꯤ ꯇꯥꯃꯨꯗꯣ ꯊꯣꯔꯛꯂꯤ ꯑꯁꯨꯝ ꯂꯥꯛꯄꯅ ꯑꯃꯥꯏꯕꯤ ꯂꯤꯛꯂꯥꯏ ꯍꯣꯏꯒꯤ ꯃꯌꯨꯝ ꯌꯧꯔꯛꯂꯤ ꯃꯥꯡꯒꯣꯟꯗꯒꯤ ꯑꯃꯥꯏꯕꯤ ꯇꯥꯃꯨꯅ ꯑꯃꯥꯏꯕꯤ ꯂꯤꯛꯂꯥꯏꯕꯨ ꯀꯧꯏ ꯑꯃꯥꯏꯕꯤ ꯂꯤꯛꯂꯥꯏꯁꯨ ꯇꯥꯔꯗꯨꯅ ꯊꯣꯔꯛꯂꯤ ꯉꯁꯤꯗꯤ ꯑꯃꯥꯏꯕꯤ ꯂꯤꯛꯂꯥꯏꯗꯣ ꯉꯍꯥꯟ ꯃꯈꯩꯒ ꯏꯃꯥꯟ ꯃꯥꯟꯅꯗꯦ ꯂꯤꯛꯂꯥꯏꯗꯨ ꯁꯨꯔꯨ ꯃꯨꯔꯨ ꯇꯧꯔꯗꯨꯅ ꯂꯩꯔꯝꯃꯤ ꯑꯃꯥꯏꯕꯤ ꯂꯤꯛꯂꯥꯏꯅ ꯅꯪ ꯂꯥꯛꯂꯤꯕ꯭ꯔꯥ ꯃꯥꯡꯒꯣꯟꯁꯤꯗ ꯀꯥꯈꯠꯂꯛꯎ ꯑꯩꯁꯨ ꯅꯪꯒ ꯋꯥ ꯑꯃꯇ ꯇꯥꯟꯅꯒꯦ ꯍꯥꯏꯗꯨꯅ ꯂꯩꯔꯝꯂꯤꯕꯅꯤ ꯑꯁꯤ ꯍꯥꯏꯗꯨꯅ ꯍꯥꯏꯔꯛꯂꯤ ꯑꯃꯥꯏꯕꯤ ꯇꯥꯃꯨꯗꯣ ꯃꯥꯡꯒꯣꯜꯗ ꯀꯥꯈꯠꯇꯨꯅ ꯐꯝꯃꯤ ꯑꯗꯨꯒ ꯏꯃꯥꯕꯨ ꯈꯣꯏꯔꯝꯖꯔꯤ ꯍꯥꯏꯅ ꯈꯣꯏꯔꯝꯃꯤ ꯃꯗꯨꯗ ꯑꯃꯥꯏꯕꯤ ꯂꯤꯛꯂꯥꯏꯁꯨ ꯃꯥꯒꯤ ꯅꯨꯄꯥ ꯑꯃꯗꯤ ꯃꯆꯥꯁꯤꯡ ꯂꯩꯕ꯭ꯔꯥ ꯍꯥꯏꯗꯨꯅ ꯍꯥꯏꯐꯦꯠ ꯌꯦꯡꯉꯛꯏ ꯂꯩꯕ ꯎꯗ꯭ꯔꯕꯗ ꯃꯥꯒꯤ ꯂꯥꯏ ꯁꯥꯟꯅꯐꯝ ꯀꯥ ꯑꯗꯨꯗ ꯑꯃꯥꯏꯕꯤ ꯇꯥꯃꯨꯗꯣ ꯄꯨꯁꯤꯟꯈꯤ ꯑꯗꯨꯒ ꯑꯃꯥꯏꯕꯤ ꯂꯤꯛꯂꯥꯏꯅ ꯂꯥꯏꯖꯤꯡ ꯂꯦꯝꯕꯤꯅ ꯇꯧꯈꯤꯕ ꯊꯕꯛ ꯑꯃꯗꯤ ꯂꯥꯏ ꯐꯠꯇꯕ ꯑꯗꯨꯅ ꯍꯥꯏꯔꯛꯈꯤꯕ ꯑꯗꯣ ꯇꯥꯃꯨꯗ ꯌꯥꯝꯅ ꯁꯥꯎꯅ ꯇꯝꯂꯝꯃꯤ ꯃꯗꯨꯗ ꯇꯥꯃꯨꯅ ꯑꯐ ꯐꯠꯇ ꯀꯔꯤꯃꯠꯇ ꯈꯪꯗꯅ ꯑꯃꯥꯏꯕꯤ ꯂꯤꯛꯂꯥꯏꯅ ꯁꯥꯎꯔꯤꯕ ꯑꯗꯨꯗ ꯃꯇꯦꯡ ꯄꯥꯡꯁꯤꯜꯂꯛꯏ ꯏꯃꯥ ꯑꯗꯨꯗꯤ ꯂꯥꯏꯖꯤꯡ ꯂꯦꯝꯕꯤꯁꯤ ꯃꯥꯡꯍꯟꯈ꯭ꯔꯁꯤ ꯑꯩꯈꯣꯏꯒꯤ ꯊꯕꯛꯇ ꯑꯌꯦꯠꯄ ꯌꯥꯝꯅ ꯑꯣꯏꯔꯦ ꯑꯗꯨꯒ ꯈꯨꯜ ꯑꯁꯤꯒꯤ ꯃꯤꯌꯥꯝꯁꯤꯅ ꯏꯃꯥꯗ ꯌꯥꯝꯅ ꯎꯁꯤꯠꯇꯕꯒꯤ ꯆꯞ ꯆꯥꯕ ꯄꯔꯥ ꯇꯝꯕꯤꯒꯗꯕꯅꯤ ꯇꯥꯃꯨꯒꯤ ꯋꯥ ꯑꯗꯨ ꯂꯤꯛꯂꯥꯏꯁꯨ ꯃꯥꯅ ꯍꯥꯟꯅ ꯈꯜꯂꯝꯕ ꯋꯥꯈꯜ ꯑꯗꯨꯒ ꯇꯥꯃꯨꯅꯒ ꯑꯁꯨꯝꯃꯥꯏꯅꯒ ꯍꯥꯏꯔꯛꯄ ꯑꯁꯤꯗ ꯃꯁꯥꯗ ꯈꯨꯜ ꯑꯁꯤꯒꯤ ꯃꯤꯌꯥꯝꯁꯤꯡ ꯑꯃꯗꯤ ꯂꯥꯏꯖꯤꯡ ꯂꯦꯝꯕꯤꯕꯨ ꯑꯋꯥꯕ ꯄꯤꯕ ꯍꯦꯟꯅ ꯄꯥꯝꯂꯛꯈꯤ ꯂꯤꯛꯂꯥꯏꯅ ꯍꯥꯏꯔꯛꯏ ꯐꯔꯦ ꯑꯩꯅ ꯍꯣꯔꯦꯟ ꯂꯥꯏ ꯐꯠꯇꯕ ꯃꯌꯥꯝ ꯑꯃ ꯊꯥꯗꯣꯛꯇꯨꯅ ꯈꯨꯜ ꯑꯁꯦ ꯑꯋꯥꯕ ꯇꯥꯍꯟꯒꯅꯤ ꯅꯪꯗꯤ ꯀꯃꯥꯏꯅ ꯇꯧꯔꯤ ꯃꯗꯨꯗ ꯑꯃꯥꯏꯕꯤ ꯇꯥꯃꯨꯅ ꯉꯁꯥꯏ ꯑꯌꯨꯛ ꯃꯍꯥꯛꯅ ꯄꯤꯕꯥꯍꯟ ꯈꯣꯏꯗ ꯇꯧꯈꯤꯕꯁꯤꯡ ꯑꯗꯣ ꯍꯥꯏꯔꯤ ꯃꯗꯨꯗ ꯂꯤꯛꯂꯥꯏꯅ ꯐꯔꯦ ꯑꯗꯨꯗꯤ ꯉꯁꯤ ꯑꯩꯅ ꯅꯪꯉꯣꯟꯗ ꯃꯤ ꯄꯣꯠꯂꯣꯏꯐꯝꯗ ꯂꯩꯔꯤꯕ ꯂꯥꯏ ꯑꯗꯣ
ꯀꯧꯊꯣꯛꯇꯨꯅ ꯁꯥꯟꯅꯕꯒꯤ ꯃꯑꯣꯡ ꯃꯇꯧ ꯑꯃꯗꯤ ꯂꯩꯋꯥꯁꯤꯡ ꯑꯗꯣ ꯇꯥꯛꯑꯒꯦ ꯑꯁꯨꯝꯅ ꯑꯃꯥꯏꯕꯤ ꯇꯥꯃꯨꯒ ꯑꯃꯥꯏꯕꯤ ꯂꯤꯛꯂꯥꯏꯒ ꯋꯥꯔꯤ ꯁꯥꯟꯅꯔꯤꯉꯩ ꯁꯣꯝꯗꯅ ꯑꯃꯥꯏꯕꯤ ꯂꯤꯛꯂꯥꯏꯒꯤ ꯃꯆꯥ ꯁꯛꯍꯦꯟ ꯁꯅꯥꯗꯣ ꯃꯃꯥꯕꯨ ꯊꯤꯔꯛꯏ ꯃꯃꯥ ꯊꯤꯕ ꯈꯪꯂꯛꯇꯕ ꯑꯗꯨꯗ ꯃꯥꯒꯤ ꯂꯥꯏꯁꯟꯅꯐꯝ ꯀꯥꯗ ꯂꯩꯔꯝꯂꯅꯤ ꯈꯟꯗꯨꯅ ꯆꯪꯂꯛꯏ ꯃꯥꯅ ꯆꯪꯂꯛꯄꯗ ꯑꯃꯥꯏꯕꯤ ꯇꯥꯃꯨꯁꯨ ꯂꯩꯔꯝꯕ ꯑꯗꯨꯗ ꯈꯔ ꯃꯈꯩꯗꯤ ꯆꯤꯡꯅꯕ ꯐꯥꯎꯏ ꯑꯐꯕ ꯊꯕꯛꯀꯤ ꯂꯥꯛꯄ ꯑꯣꯏꯔꯝꯂꯣꯏ ꯍꯥꯏꯕ ꯈꯪꯏ ꯑꯁꯨꯝꯅ ꯁꯛꯍꯦꯟꯅ ꯂꯦꯞꯇꯨꯅ ꯂꯩꯕ ꯑꯗꯨꯗ ꯑꯃꯥꯏꯕꯤ ꯂꯤꯛꯂꯥꯏꯅ ꯀꯩꯗꯧꯔꯤ ꯏꯕꯨꯡꯉꯣ ꯍꯥꯏꯅ ꯍꯪꯉꯛꯏ ꯃꯗꯨꯗ ꯁꯛꯍꯦꯟ ꯁꯅꯥꯅ ꯏꯃꯥ ꯑꯩ ꯏꯃꯥꯟꯅꯕ ꯍꯣꯏꯒꯤ ꯃꯌꯨꯝꯗ ꯆꯠꯂꯨꯒꯦ ꯍꯥꯏꯔꯝꯒꯦ ꯇꯧꯕꯅꯤ ꯃꯗꯨꯗ ꯑꯃꯥꯏꯕꯤ ꯂꯤꯛꯂꯥꯏꯅ ꯌꯥꯝꯅ ꯊꯦꯡꯅꯗꯤ ꯂꯩꯔꯛꯀꯅꯨ ꯑꯁꯨꯝꯅ ꯍꯥꯏꯔꯤ ꯃꯗꯨꯗ ꯁꯛꯍꯦꯟ ꯁꯅꯥꯁꯨ ꯍꯣꯏ ꯍꯥꯏꯔꯝꯂꯒ ꯆꯠꯈ꯭ꯔꯦ ꯑꯁꯨꯝꯅ ꯑꯃꯥꯏꯕꯤ ꯂꯤꯛꯂꯥꯏꯅ ꯑꯃꯥꯏꯕꯤ ꯇꯥꯃꯨꯗ ꯑꯔꯨ ꯑꯔꯨꯕ ꯂꯩꯋꯥ ꯀꯌꯥ ꯁꯤꯖꯤꯟꯅꯗꯨꯅ ꯃꯪꯒꯤ ꯂꯥꯏ ꯑꯗꯨꯕꯨ ꯀꯧꯊꯣꯛꯇꯨꯅ ꯀꯔꯝꯅ ꯁꯤꯖꯤꯟꯅꯒꯅꯤ ꯍꯥꯏꯕꯗꯣ ꯇꯥꯛꯂꯤ ꯁꯣꯝꯗ ꯂꯥꯏꯖꯤꯡ ꯂꯦꯝꯕꯤꯗꯨ ꯃꯥꯡꯒꯣꯟꯗ ꯃꯃꯥꯒ ꯋꯥꯔꯤ ꯁꯥꯟꯅꯔꯤ ꯂꯥꯏꯖꯤꯡ ꯂꯦꯝꯕꯤꯅ ꯏꯃꯥ ꯑꯩꯈꯣꯏꯒꯤ ꯇꯥꯆꯧꯁꯤ ꯅꯨꯄꯤ ꯑꯃ ꯊꯤꯖꯤꯟꯕꯤꯔꯁꯦ ꯑꯩꯅ ꯃꯤꯒꯤ ꯂꯥꯏ ꯈꯣꯏꯔꯝꯕ ꯂꯥꯏ ꯍꯔꯥꯎꯕ ꯆꯠꯈ꯭ꯔꯀꯥꯟꯗ ꯏꯃꯥꯗꯪ ꯂꯩꯍꯧꯕꯗꯣ ꯅꯨꯡꯉꯥꯏꯇꯦꯕ ꯑꯁꯨꯝꯅ ꯑꯁꯨꯝ ꯋꯥꯔꯤ ꯁꯥꯟꯅꯔꯤꯉꯩ ꯑꯁꯤꯗ ꯊꯣꯡꯒꯥꯜꯗꯒꯤ ꯊꯥ ꯂꯩꯃꯗꯣ ꯆꯪꯂꯛꯏ ꯂꯥꯏꯖꯤꯡ ꯂꯦꯝꯕꯤꯅ ꯊꯥ ꯂꯩꯃ ꯆꯪꯂꯛꯄ ꯎꯕꯗ ꯏꯃꯥ ꯀꯔꯤ ꯂꯩꯔꯕꯒꯦ ꯌꯥꯝꯅ ꯊꯥꯖꯗꯤꯌꯦ ꯏꯃꯥꯅ ꯅꯆꯥꯒꯤꯗ ꯂꯥꯛꯄꯕꯨ ꯀꯔꯤ ꯇꯥꯟꯅꯁꯤꯒꯤ ꯏꯃꯥ ꯑꯁꯤ ꯍꯥꯏꯗꯨꯅ ꯃꯥꯡꯒꯣꯜꯗ ꯊꯥꯔꯤꯕ ꯐꯛ ꯑꯗꯨꯗ ꯐꯝꯍꯜꯂꯤ ꯑꯗꯨꯒ ꯂꯥꯏꯖꯤꯡ ꯂꯦꯝꯕꯤꯅ ꯊꯥ ꯂꯩꯃꯒꯤ ꯃꯈꯣꯡ ꯁꯣꯛꯅ ꯈꯣꯏꯔꯝꯃꯤ ꯊꯥ ꯂꯩꯃ ꯍꯥꯏꯔꯤꯕ ꯑꯁꯤ ꯂꯥꯏꯖꯤꯡ ꯂꯦꯝꯕꯤꯕꯨ ꯇꯥꯛꯄꯤ ꯇꯝꯕꯤꯔꯤꯕ ꯑꯃꯥꯏꯕꯤ ꯑꯗꯨꯕꯨꯅꯤ ꯑꯗꯨꯒ ꯑꯃꯅ ꯂꯩꯃꯇꯣꯟꯒꯁꯨ ꯄꯤꯛꯂꯤꯉꯩꯒꯤ ꯇꯤꯟꯅꯔꯛꯄ ꯃꯃꯥꯟꯅꯕꯤ ꯑꯃꯁꯨ ꯑꯣꯏꯔꯤꯕꯅꯤ ꯂꯩꯃꯇꯣꯟꯅ ꯏꯇꯥ ꯅꯪꯗꯤ ꯎꯗꯕ ꯀꯨꯏꯔꯦꯗ ngasi itana itha thajadana lakliba sibu kari leirage aisu itagida chakitaba kuire icha laijing lebina ahan ba lai tongba horakpada ita nangna yamna wajakhibani matam adu da thalai mana hoi chumi ta aina laklise atai kari sunnate da aikhoi gi thangnaba khul adugi lai harau dori khul dugi ahal khara laktuna aibu mogi lai harau bado tawbiyu dana haidana hairami aduda aina sum thirakpada aigi isa laijing lembise laigi lairam tilam suna takhibani mabu aina yahonningdana aisi hekta ichabu haiba laklibani maruda laimatona ngaikho ita hai laijing lembi nangi imagi chakhita lulucho asomna laijing lembi gi mamana hairakpa aduda laijing lembi su hoi ima haina zalonba imungda sangki laimatona makha tar'i ita nangi waridu laijing lembi thoroga sanarasi ita ai kenomta hangina maruda thalemasu kari wanoni itai bima yamna luba wadi hairakanko nata ai pakhom biba ngamjaroi asi haiduna nuktuna phagi taunari laimatona nangi di ngasa singdu mayum mai kai panba yautribro asi haina haglakpa aduda thalaimana isa nupi ahalga nupa adugadi pale isa atombidudi haujik phawba pandri mapanasu magi wabada loira potnida maduda laimatona matang chare khalduna ita adudi aigi isa nupa lembaga luhongbira sira haina hairi thalaimana noktuna phagi tawri aduna pharadra hainari laijing lembisu sa puthoraktuna mama amadi amaibi thalaimada sa ado piri aduga laijing lembina wari yamna nungairamba malida haina hairi maduda amaibi thalaimana anama na wa ama hairi ne hairi maduda laijing lemina yamna ngakna kari wano haisibo haina hangri maduda thalaimana ngasai mama na haikiba singadu hairi wa adu tabada laijing lembisu yamna haraujari laimatona adudi numit aphaba ama yenglaga isa nupa puraga laage haina hainari thalaimasu hoi hairi aduga laijing lembidawon sinduna ibema aina haibado nangbu kari khalige haina hangi maruda laijing lembidu mama laimatonda yengi laimatonsu masana yengla ibado khangli aduna laimatona oina khumli numit kayani no ne haina maruda thalaimana numit mangani ne haina hairikli maduda laimatona adudi kuibesu nate icha laijing lembi se yaururo haina hairi laijing lembi mamagi wa ado tabada haraujai aduga muksu
पाखत्चै हंदक खुल असिदा करिगुम्बा खरा थोकपा याय हाइनसु मसादा चिंगनजरिबनी लैमतोना कैदोरगी इबेमा हाइना लाइजिंग लेंबिदा हंगी लाइजिंग लेंबिना कैसु तौदेदा हाइना खुमी मरुदा था लैमना अदुदी आई चटनबा तौरगी हयेंगसे नंग अखोइगी युमदा लाओ अदुगा आइगा पुन्ना चलसी हयेंगदगिदी हराउबा हौगदोरिबनी असुमना हाइरई मदुदा था लैमना इता अदुदी आइना हाइखिबा वफमदु इताना हलकलगा ओइना लाक्चरगे था लैमनासु होय होय हाइना यारी मरुदा लाइजिंग लेंबिना इमा आई थोंगालबौ थिंदोकजगे हाइना थोंगाल फावबा थिंदोरई असमना हौखिबना नुमित तासिल्लकलै लाइजिंग लेंबिदु हयेंग चटननबा हाइदुना मफी मरोन हपसिल्ली ममा लैमतोना नुमिदांग चाक अदो थोंगली मखोइगिदी लैमतोन लाइजिंग लेंबी अमदी मबुंग मालेम मखोइ अहुमदंग लैजबनी लैमतोना इबेमा नंगिदबु करी करी वालिगे हाइदुना हंगई अदुदा लाइजिंग लेंबिना करिसु वाट्रैमा हाइना खुमली तंजा असिदा मालेमसु थबक चटलुबा हलकपगी ममाबु कौरई ममासु तारदुना मचानुपागी मनाक्ता अमुक चटखी मालेमना इमा चाक लोइरब्रो हाइना हंगई मदुदा लैमतोना लोइरबने ngaikho ibungo ima wa mata haige ibe magisu oza weribi thalai magi machanupi atonbido imana imo wajarage haidana hainarabani ko wadu tabada malemdo nokphet tawi makoi ani se hanadagi su mari leinaba jatni makoina khangdabagini malemna ima khona phani haibado adum tawbiro asi hairaga ikaiduna thokri somdana bibahangi imungda नुमिदांग ओइरकपगी सना हनबिदु चाक थोंगनबा तौरी बिबाहन सु थबक चटलुबगी वाय हाइदुना फमुंग हिप्पी मचानुपा पारिदु ममागे मनाक्ता लैदुना ममागी इंसांग सेमिनी हाइदुना सेमी पारी सही निपान मुक्तमक ngairiba angang parina ima ngasidi aina insang sembaniना horendi insang jamna haurani asi haiduna harauri maruda sana hanbinasu noklaga होय होय हारनी असमना नोक्तुना हाइरई मरुदा पारिना अदुदि आई बाबादा हाइरुगे हाइदुना मपागे मनाक्ता लाई महाक्ति मपादु फमुंगदा लै खंगदबनिना मपानदा थोगा मपाबु कौई असमना कौरिङै तंजा अदुदा मखोइगी येना खागी तमु होइगा ताइनबा संबल खाबा अदोमदा अमुबा अमा फटलाउना संखी मरुदा पारिदो मपा ओरुबै खंदुना अदोमदा संचिनखी वारी असिगी अहानबा तांकक मतंग असिदा लोइजरी मथंगी तांककता करी कमदौबगे हाइबदु मयाम पुन्ना ngaimiनरसी मयाम बोरुइबदा अमुक हन खोइरुमजरी।